ꯕꯣꯔꯥ ꯂꯥꯛꯑꯦ, ꯕꯣꯔꯥ ꯂꯥꯛꯑꯦ, ꯆꯥ ꯂꯥꯛꯑꯦ꯫ ꯅꯪꯅ ꯐꯅ ꯉꯥꯡꯉꯁꯨ, ꯅꯪꯅ ꯐꯅ ꯉꯥꯡꯉꯁꯨ ꯑꯩꯅ ꯀꯩ ꯇꯧꯔꯦ? ꯍꯥꯏ ꯃꯌꯥꯝ, ꯅꯥꯏꯠꯀꯤ ꯅꯨꯡꯊꯤꯟꯁꯦ꯫ ꯑꯩ ꯊꯥꯒꯠꯇꯣꯏꯅꯦ ꯌꯦꯡꯉꯨꯀꯣ ꯑꯩꯗꯤ꯫ ꯃꯌꯥꯝ ꯐꯖꯅ ꯂꯦꯝꯕꯤꯈꯤ꯫ ꯑꯩ ꯍꯥꯏꯗꯣꯏꯅꯦ, ꯑꯃ ꯑꯩꯅ ꯃꯥꯏ ꯀꯩꯅꯣ ꯇꯩꯔꯤꯀꯥꯟꯗ ꯌꯦꯠꯄ ꯂꯥꯛꯑꯦ꯫ ꯑꯗꯨꯗꯨꯅ, ꯋꯥꯎ! ꯌꯥꯝ ꯉꯧꯈ꯭ꯔꯦ ꯁꯤꯗꯤ꯫ ꯌꯥꯔꯕ? ꯌꯥꯔꯦ꯫ ꯃꯇꯝꯒꯤ ꯃꯇꯨꯡ ꯏꯟꯅ ꯈꯨꯟ ꯉꯥꯛꯄꯒꯤ ꯆꯠꯅꯕꯤꯁꯦ ꯂꯩꯔꯦꯀꯣ ꯃꯌꯥꯝ꯫ ꯑꯗꯨꯅ ꯃꯌꯥꯝꯁꯨ ꯈꯨꯟ ꯈꯨꯟ ꯈꯨꯗꯤꯡꯒꯤ ꯉꯥꯛꯄꯤꯔꯝꯒꯅꯤ ꯈꯜꯂꯦ꯫ ꯑꯗꯣ ꯑꯩꯈꯣꯏ ꯈꯨꯟꯒꯤꯁꯨ ꯏꯃꯥꯁꯤꯡ ꯊꯣꯛꯑꯒ ꯈꯨꯟ ꯉꯥꯛꯑꯦ꯫ ꯑꯗꯨꯅ ꯃꯣꯏꯒꯤ ꯆꯥꯅꯕ ꯕꯣꯔꯥꯒ ꯆꯉꯥꯡꯒ ꯇꯧꯔꯒ ꯄꯨꯊꯣꯛꯄꯒꯤ ꯚꯤꯗꯤꯑꯣꯅꯦ ꯉꯁꯤꯒꯤ ꯚꯤꯗꯤꯑꯣꯁꯤꯅ ꯃꯌꯥꯝ꯫ ꯑꯗꯣ ꯃꯊꯪꯗꯁꯨ ꯍꯥꯏꯕꯗꯤ ꯃꯤꯠꯅꯥ ꯁꯤꯡꯅꯕꯒꯤꯗꯃꯛꯇ ꯃꯌꯥꯝꯁꯨ ꯑꯗꯨꯝ ꯈꯨꯟ ꯈꯨꯟ ꯈꯨꯗꯤꯡꯒꯤ ꯀꯩꯀꯩ ꯇꯧꯅꯒꯦ ꯍꯥꯏꯗꯣ ꯍꯥꯏꯕꯤꯔꯛꯑꯣ꯫ ꯑꯗꯨꯒ ꯃꯈꯥ ꯇꯥꯅ ꯀꯩꯀꯩ ꯈꯨꯟ ꯉꯥꯛꯄꯁꯤꯡꯒꯤ ꯇꯧꯍꯟꯅꯤꯡꯕ ꯂꯩꯔꯒꯁꯨ ꯑꯗꯨꯝ ꯍꯥꯏꯕꯤꯔꯛꯑꯣ ꯃꯌꯥꯝ꯫ ꯕꯣꯔꯥꯁꯦ ꯍꯥꯏꯒꯦ, ꯕꯣꯔꯥꯁꯦ ꯀꯥꯏꯗꯦ, ꯕꯣꯔꯥꯁꯦꯒ ꯍꯥꯏꯒꯦ꯫ ꯕꯣꯔꯥꯁꯤ ꯂꯩꯔꯦ ꯃꯌꯥꯝ ꯆꯥꯅꯕ꯫ ꯑꯗꯨꯒ ꯑꯩꯒꯤ ꯍꯦꯜꯄꯔ ꯑꯅꯤ ꯑꯃꯁꯨ ꯂꯩꯖꯔꯦ, ꯏꯃꯥꯟꯅꯕꯤꯒ ꯏꯄ꯭ꯋꯥ ꯅꯨꯄꯥꯒ꯫ ꯑꯃꯅ ꯆꯥ ꯄꯥꯏꯔꯒ, ꯑꯃꯅ ꯂꯦꯕꯨ, ꯑꯗꯩꯗꯤ ꯒ꯭ꯂꯥꯁ ꯅꯨꯡ ꯀꯩꯀꯩ ꯄꯥꯏꯔꯦ꯫ ꯑꯗꯣ ꯍꯧꯖꯤꯛꯁꯦ ꯄꯨꯡ ꯀꯌꯥ ꯇꯥꯔꯦ? ꯑꯝꯇ ꯌꯦꯡꯉꯣꯕꯗꯅ꯫ ꯄꯨꯡ 1ꯒ ꯃꯤꯅꯤꯠ 7꯫ ꯑꯝꯇ ꯌꯦꯡꯍꯜꯂꯣ ꯁꯨꯝ ꯅꯪꯅ ꯐꯣꯟꯗꯣ꯫ ꯄꯨꯡ 1ꯒ ꯃꯤꯅꯤꯠ 7꯫ ꯇꯞꯇꯥꯏ ꯇꯨꯝꯃꯨꯔꯦ, ꯄꯨꯡ 12, ꯄꯨꯡ 12 ꯐꯥꯎ ꯇꯞꯇꯥꯏ ꯇꯨꯝꯃꯨꯔꯦ꯫ ꯑꯗꯨꯒ ꯍꯧꯒꯠꯂꯒ ꯑꯩ ꯍꯧꯒꯠꯇꯕꯗꯩ ꯃꯥꯁꯨ ꯁꯥꯎꯅ ꯇꯨꯝꯈ꯭ꯔꯦ꯫ ꯃꯥ ꯃꯤꯅꯤꯠ 5ꯃꯨꯛ ꯇꯨꯝꯊꯔꯒ ꯑꯩꯅ ꯑꯃꯨꯛ ꯍꯧꯒꯠꯂ ꯕꯣꯔꯥꯁꯤ ꯑꯃꯨꯛ ꯍꯧꯔꯦ꯫ ꯃꯥꯅ ꯆꯥꯒꯤ ꯊꯕꯛ, ꯑꯩ ꯆꯥ ꯂꯣꯟꯕꯁꯦ ꯌꯥꯝ ꯍꯩꯇꯦ ꯍꯥꯏꯇꯥꯔꯦ, ꯊꯛꯇꯕꯅꯤꯅ꯫ ꯑꯗꯣ ꯕꯣꯔꯥꯁꯤꯅ ꯑꯩꯅ ꯇꯧꯔꯦ꯫ ꯑꯗꯨꯒ ꯈꯨꯟ ꯉꯥꯛꯄ ꯏꯃꯥꯁꯤꯡꯒꯤ ꯄꯤꯔꯨꯗꯣꯏꯅꯦ꯫ ꯑꯗꯣ ꯌꯧꯔꯒ ꯑꯃꯨꯛ ꯌꯦꯡꯃꯤꯟꯅꯔꯁꯦ ꯃꯌꯥꯝ꯫ ꯕꯣꯔꯥ ꯂꯥꯛꯑꯦ, ꯕꯣꯔꯥ ꯂꯥꯛꯑꯦ, ꯆꯥ ꯂꯥꯛꯑꯦ꯫ ꯋꯥꯟ ꯇꯥꯏꯝ ꯇꯧꯁꯤꯔꯣ? ꯋꯥꯟ ꯇꯥꯏꯝ ꯊꯛꯄꯁꯦ ꯐꯠꯇꯦ꯫ ꯀꯩꯅꯣ ꯐꯦꯟꯁꯦ ꯇꯧꯔꯤꯁꯦ? ꯑꯩꯈꯣꯏꯗꯤ ꯑꯋꯣꯏꯕ ꯐꯦꯟꯁꯦ ꯈꯔꯗꯤ ꯍꯦꯟꯃꯟꯈ꯭ꯔꯦ꯫ ꯑꯁꯥꯕ ꯃꯣꯏ ꯍꯥꯟꯅ ꯄꯤꯔꯝꯕꯁꯦ ꯑꯗꯨꯀꯥꯟꯗ ꯄꯤꯔꯨꯔꯁꯦ꯫ ꯊꯨꯡꯒꯅꯤꯗ꯫ ꯄꯤꯒꯦ, ꯑꯗꯨꯝ ꯆꯠꯂꯨ ꯉꯥꯛꯇꯪ ꯃꯐꯝ ꯌꯧꯔꯨꯁꯤ ꯑꯗꯨ꯫ ꯁꯤꯁꯦ ꯀꯣꯀꯣꯃꯤꯒꯤ ꯁꯥꯏꯠꯇꯒꯤ ꯃꯇꯦꯡ ꯄꯥꯡꯉꯝꯕꯅꯤ ꯍꯥꯏꯌꯦꯀꯣ ꯃꯌꯥꯝ꯫ ꯑꯗꯣ ꯋꯥꯟ ꯇꯥꯏꯝ ꯒ꯭ꯂꯥꯁ ꯑꯃ ꯂꯩꯔꯦ, ꯕꯤꯁꯀꯤꯠ ꯂꯩꯔꯦ, ꯕꯤꯁꯀꯤꯠ ꯑꯅꯤꯀꯣ, ꯑꯗꯨꯒ ꯔꯣꯁ ꯀꯥꯟꯗꯤꯒꯤ ꯀꯩꯅꯣ ꯆꯥꯃꯅꯥ ꯑꯃ ꯂꯩꯔꯦ꯫ ꯆꯤꯅꯤꯗꯤ ꯀꯤꯂꯣ 3ꯔ 4ꯔ 5ꯔ ꯑꯣꯏꯔꯝꯒꯅꯤ꯫ ꯁꯤ ꯄꯥꯡꯉꯦ꯫ ꯑꯗꯣ ꯑꯩꯈꯣꯏ ꯂꯩꯁꯥꯕꯤ ꯇꯧꯔꯒ ꯂꯣꯜꯂꯛꯑꯣꯌꯦ, ꯑꯩꯒ ꯏꯃꯥꯟꯅꯕꯤ ꯇꯧꯔꯒ꯫ ꯑꯗꯩ ꯃꯥꯅ ꯄꯣꯠ ꯆꯩꯁꯤꯡꯁꯦ ꯄꯨꯔꯒ ꯂꯥꯛꯑꯦ꯫ ꯉꯁꯤꯗꯤ ꯆꯥꯛꯁꯦ ꯌꯥꯝ ꯍꯥꯎꯔꯦ, ꯕꯣꯔꯥꯁꯨ ꯍꯥꯎꯔꯦ꯫ ꯃꯌꯥꯝꯅ ꯑꯐꯕ ꯀꯃꯦꯟ ꯇꯧꯕꯤꯔꯦ, ꯌꯥꯝ ꯅꯨꯡꯉꯥꯏꯖꯔꯦ꯫ ꯑꯗꯣ ꯑꯩꯈꯣꯏꯒꯤ ꯑꯃꯨꯛ ꯌꯧꯔꯒ ꯕꯣꯔꯥ ꯈꯔ ꯍꯧꯔꯒ ꯑꯃꯨꯛ ꯆꯥꯔꯨꯔꯅꯤ꯫ ꯑꯗꯨꯗꯤ ꯌꯨꯝ ꯌꯧꯔꯒ ꯑꯃꯨꯛ ꯌꯦꯡꯃꯤꯟꯅꯔꯁꯦ꯫ ꯑꯁꯤꯗꯅ ꯑꯩꯈꯣꯏꯒꯤ ꯆꯥ ꯊꯤꯜꯂꯨꯕ ꯀꯥꯡꯕꯨꯒꯤ, ꯆꯥ ꯊꯤꯜꯂꯨꯕ ꯁ꯭ꯀ꯭ꯋꯥꯗ ꯇꯤꯝ ꯍꯥꯏꯒꯗ꯭ꯔꯥ? ꯁꯦ, ꯁꯣꯏꯔꯒꯁꯨ ꯉꯥꯛꯄꯤꯒꯅꯤ꯫ ꯃꯥꯟꯅ ꯃꯥꯟꯅꯕ ꯍꯥꯏꯖꯟꯈ꯭ꯔꯦ꯫ ꯑꯩꯈꯣꯏꯒꯤ ꯇꯤꯝꯒꯤ ꯑꯣꯏꯅ ꯁꯤ, ꯑꯣꯁ, ꯑꯣ ꯃꯥꯏ ꯒꯣꯗ, ꯌꯥꯝ ꯐꯖꯔꯦ ꯆꯥ꯫ ꯁꯤꯕꯨ ꯆꯉꯥꯡꯗꯕꯨ ꯁꯤ ꯃꯆꯨꯁꯤ ꯊꯛꯆꯔꯕꯕ ꯃꯌꯥꯝ? ꯃꯌꯥꯝꯅ ꯅꯨꯡꯁꯤꯕꯤꯗꯨꯅ ꯑꯩꯒꯤ ꯆꯦꯅꯦꯜꯁꯤꯕꯨ ꯂꯥꯏꯛ, ꯁꯤꯌꯔ, ꯀꯃꯦꯟ ꯑꯗꯨꯒ ꯁꯕꯁꯀ꯭ꯔꯥꯏꯕ ꯇꯧꯁꯤꯟꯕꯤꯔꯛꯑꯣ꯫